ꯁꯦꯟꯇꯔ ꯑꯃꯗꯤ ꯁ꯭ꯇꯦꯠꯇ ꯄꯥꯜꯂꯤꯕ ꯂꯩꯉꯥꯛꯅ ꯑꯔꯥꯟꯕ ꯄꯣꯂꯤꯁꯤ ꯄ꯭ꯔꯣꯒ꯭ꯔꯥꯝ ꯄꯥꯏꯈꯠꯂꯛꯄ ꯃꯇꯝꯗ ꯌꯦꯡꯗꯨꯅ ꯂꯩꯕ ꯌꯥꯔꯣꯏ꯫ ꯀꯣꯡꯒ꯭ꯔꯦꯁꯅ ꯊꯦꯡꯅꯕ ꯇꯥꯏ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯉꯔꯥꯡ ꯏꯟꯗꯤꯌꯥꯟ ꯅꯦꯁꯅꯦꯜ ꯀꯣꯡꯒ꯭ꯔꯦꯁꯀꯤ 134ꯁꯨꯕ ꯃꯄꯣꯛ ꯀꯨꯝꯑꯣꯟ ꯊꯧꯔꯝꯗ ꯐꯣꯡꯗꯣꯛꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯉꯔꯥꯡ ꯀꯣꯡꯒ꯭ꯔꯦꯁ ꯚꯕꯟ ꯏꯝꯐꯥꯜꯗ ꯄꯥꯡꯊꯣꯛꯈꯤꯕ ꯊꯧꯔꯝ ꯑꯗꯨꯗ ꯆꯤꯐ ꯒꯦꯁ ꯑꯣꯏꯈꯤꯕ ꯍꯥꯟꯅꯒꯤ CM ꯑꯃꯗꯤ CLP leader Manipur Okram ꯏꯕꯣꯕꯤꯅ ꯍꯥꯏꯈꯤ, ꯀꯣꯡꯒ꯭ꯔꯦꯁ ꯄꯥꯔꯇꯤꯒꯤ 134ꯁꯨꯕ ꯃꯄꯣꯛ ꯀꯨꯝꯑꯣꯟ ꯊꯧꯔꯝ ꯄꯥꯡꯊꯣꯛꯂꯤꯕ ꯑꯁꯦ ꯌꯥꯝꯅ ꯃꯔꯨꯑꯣꯏꯕ ꯑꯃꯅꯤ꯫ ꯂꯤꯔꯕ ꯄꯥꯔꯇꯤ ꯑꯁꯤꯅ ꯃꯤꯌꯥꯝꯒ ꯂꯣꯏꯅꯅ ꯊꯕꯛ ꯇꯧꯔꯛꯄ ꯃꯇꯝ ꯁꯥꯡꯂꯛꯂꯦ꯫ ꯁꯦꯟꯇꯔ ꯑꯃꯗꯤ ꯁ꯭ꯇꯦꯠ ꯂꯩꯉꯥꯛꯅ ꯑꯔꯥꯟꯕ ꯄꯣꯂꯤꯁꯤ ꯄ꯭ꯔꯣꯒ꯭ꯔꯥꯝ ꯄꯥꯏꯈꯠꯂꯛꯄꯗ ꯌꯦꯡꯗꯨꯅ ꯂꯩꯕ ꯌꯥꯔꯣꯏ꯫ ꯀꯣꯡꯒ꯭ꯔꯦꯁ ꯄꯥꯔꯇꯤꯅ ꯆꯞ ꯆꯥꯅ ꯊꯦꯡꯅꯕ ꯇꯥꯏ꯫ ꯗꯤꯃꯣꯀ꯭ꯔꯦꯁꯤꯗ ꯑꯩꯈꯣꯏꯒꯤꯁꯨ ꯔꯥꯏꯠ ꯂꯩ꯫ ꯗꯤꯃꯣꯀ꯭ꯔꯦꯁꯤꯒꯤ ꯃꯥꯌꯣꯛꯇ ꯊꯕꯛ ꯇꯧꯔꯛꯄ ꯇꯥꯔꯕꯗꯤ ꯆꯞ ꯆꯥꯅ ꯊꯦꯡꯅꯕ ꯇꯥꯏ꯫ ꯁ꯭ꯇꯦꯠ ꯑꯁꯤꯗ BJPꯅ ꯂꯨꯆꯤꯡꯕ ꯂꯩꯉꯥꯛ ꯁꯦꯝꯈꯤꯕꯒꯤ ꯃꯑꯣꯡ ꯑꯁꯤꯁꯨ ꯑꯉꯛꯄ ꯃꯑꯣꯡ ꯑꯃꯅꯤ꯫ ꯁꯤꯡꯒꯜ ꯂꯥꯔꯖꯦꯁ ꯐꯪꯂꯤꯕ ꯄꯥꯔꯇꯤꯗ ꯏꯟꯚꯥꯏꯠ ꯇꯧꯔꯛꯈꯤꯗꯦ꯫ ꯆꯠꯅ ꯀꯥꯡꯂꯣꯟꯒꯤ ꯃꯇꯨꯡ ꯏꯟꯅꯗꯤ ꯁꯤꯡꯒꯜ ꯂꯥꯔꯖꯦꯁ ꯐꯪꯕ ꯄꯥꯔꯇꯤꯗ ꯂꯩꯉꯥꯛ ꯁꯦꯝꯅꯕ ꯏꯟꯚꯥꯏꯠ ꯇꯧꯕꯅꯤ꯫ ꯌꯨꯅꯤꯌꯟ ꯃꯤꯅꯤꯁꯇꯔ ꯈꯔ ꯂꯥꯛꯂꯒ ꯃꯅꯤꯄꯨꯔꯗ ꯂꯩꯗꯨꯅ ꯂꯩꯉꯥꯛ ꯁꯦꯝꯕꯒꯤ ꯊꯕꯛꯁꯤꯡ ꯄꯥꯏꯈꯠꯈꯤꯕꯅꯤ꯫ 10ꯁꯨꯕ ꯁꯦꯗꯨꯜꯒꯤ ꯋꯥꯐꯝ ꯑꯁꯤꯁꯨ ꯈꯟꯅꯅꯤꯡꯉꯥꯏ ꯑꯣꯏꯕ ꯑꯃꯅꯤ꯫ ꯆꯠꯅ ꯀꯥꯡꯂꯣꯟꯒꯤ ꯋꯥꯡꯃꯗ ꯆꯠꯊꯕ ꯊꯧꯑꯣꯡꯁꯤꯡꯗꯤ ꯌꯥꯅꯤꯡꯗꯦ꯫ ꯀꯣꯡꯒ꯭ꯔꯦꯁ ꯄꯥꯔꯇꯤꯅ ꯁꯤꯇꯤꯖꯟꯁꯤꯞ ꯑꯃꯦꯟꯗꯃꯦꯟꯠ ꯑꯦꯛ ꯌꯥꯕ ꯉꯝꯂꯣꯏ꯫ ꯑꯦꯛ ꯑꯁꯤꯒꯤ ꯃꯥꯌꯣꯛꯇ ꯈꯣꯡꯖꯪ ꯆꯪꯁꯤꯜꯂꯨꯕ CPI Manipur ꯁ꯭ꯇꯦꯠꯀꯤ ꯁꯦꯀ꯭ꯔꯦꯇꯔꯤ ꯁꯣꯇꯤꯟ ꯀꯨꯃꯥꯔꯕꯨ ꯐꯥꯖꯤꯟꯗꯨꯅ ꯊꯝꯕꯤꯔꯤ꯫ ꯃꯁꯤꯗꯤ ꯗꯤꯃꯣꯀ꯭ꯔꯦꯁꯤ ꯀꯗꯥꯏꯗ ꯂꯩꯈ꯭ꯔꯕꯒꯦ? ꯂꯩꯉꯥꯛꯀꯤ ꯃꯥꯌꯣꯛꯇ ꯋꯥ ꯉꯥꯡꯕ ꯌꯥꯗꯦ ꯍꯥꯏꯕꯒꯤ ꯐꯤꯕꯝꯗ ꯂꯥꯛꯂꯕꯗꯤ ꯀꯔꯝ ꯇꯧꯒꯅꯤ? ꯁ꯭ꯇꯦꯠ ꯑꯁꯤꯗ ꯀꯣꯡꯒ꯭ꯔꯦꯁ ꯂꯩꯉꯥꯛ ꯂꯩꯔꯤꯉꯩꯗ ꯂꯩꯉꯥꯛꯀꯤ ꯃꯥꯌꯣꯛꯇ ꯋꯥ ꯉꯥꯡꯕꯗ ꯀꯔꯤꯁꯨ ꯇꯧꯈꯤꯗꯦ꯫ ꯗꯤꯃꯣꯀ꯭ꯔꯦꯁꯤ ꯆꯠꯄ ꯃꯇꯝ ꯑꯣꯏꯕꯅ ꯐꯣꯡꯗꯣꯛꯅꯤꯡꯕ ꯋꯥꯐꯝ ꯐꯣꯡꯗꯣꯛꯄꯒꯤ ꯔꯥꯏꯠ ꯂꯩꯔꯤꯕꯅꯤ꯫ ꯑꯁꯤꯒꯨꯝꯕ ꯀꯌꯥ ꯑꯁꯦ ꯈꯪꯃꯤꯟꯅꯕ ꯆꯪꯏ꯫ ꯁ꯭ꯇꯦꯠꯁꯤꯗ ꯀꯣꯡꯒ꯭ꯔꯦꯁꯅ ꯂꯨꯆꯤꯡꯕ ꯂꯩꯉꯥꯛ ꯂꯩꯔꯤꯉꯩ ꯃꯇꯝꯗ ꯆꯥꯎꯈꯠ ꯊꯧꯔꯥꯡꯒꯤ ꯊꯕꯛ ꯀꯌꯥ ꯅꯤꯡꯊꯤꯅ ꯄꯥꯏꯈꯠꯂꯝꯃꯤ꯫ ꯍꯦꯜꯊꯀꯤ ꯂꯝꯗ ꯅꯤꯡꯊꯤꯅ ꯊꯕꯛ ꯇꯧꯕꯒ ꯂꯣꯏꯅꯅ ꯏꯟꯐꯦꯟꯠ ꯃꯣꯔꯇꯦꯂꯤꯇꯤ ꯔꯦꯠꯇ ꯁꯤꯡꯊꯥꯅꯤꯡꯉꯥꯏ ꯑꯣꯏꯕ ꯃꯑꯣꯡꯗ ꯆꯠꯄ ꯉꯝꯕꯗꯒꯤ ꯃꯅꯤꯄꯨꯔꯅ ꯑꯦꯋꯥꯔꯗ ꯀꯌꯥ ꯐꯪꯕ ꯉꯝꯈꯤ꯫ ꯌꯥꯝꯂꯕ ꯁꯦꯟꯐꯝ ꯀꯌꯥ ꯑꯦꯋꯥꯔꯗ ꯑꯣꯏꯅ ꯄꯤꯔꯛꯈꯤꯕꯒ ꯂꯣꯏꯅꯅ ꯍꯦꯜꯊ ꯁꯦꯟꯇꯔꯒꯤ ꯂꯝꯗ ꯅꯤꯡꯊꯤꯅ ꯊꯕꯛ ꯀꯌꯥ ꯄꯥꯏꯈꯠꯄ ꯉꯝꯈꯤ ꯍꯥꯏꯅꯁꯨ ꯃꯍꯥꯛꯅ ꯐꯣꯡꯗꯣꯛꯈꯤ꯫ ꯊꯧꯔꯝ ꯑꯗꯨꯗ ꯒꯦꯁ ꯑꯣꯐ ꯑꯣꯅꯔ ꯑꯣꯏꯅ ꯋꯥ ꯉꯥꯡꯂꯗꯨꯅ CWC member ꯒꯥꯏꯈꯥꯡꯉꯝꯅ ꯍꯥꯏꯈꯤ, BJPꯅ ꯂꯨꯆꯤꯡꯕ ꯂꯩꯉꯥꯛ ꯍꯧꯖꯤꯛ ꯂꯩꯔꯤꯕ ꯑꯁꯤꯅ ꯆꯠꯊꯔꯛꯂꯤꯕ ꯊꯕꯛ ꯊꯧꯑꯣꯡ ꯀꯌꯥ ꯑꯁꯦ ꯏꯃꯔꯖꯦꯟꯁꯤꯗꯒꯤ ꯍꯦꯜꯂꯦ꯫ ꯁ꯭ꯇꯦꯠ ꯑꯁꯤꯗꯁꯨ ꯊꯕꯛ ꯃꯑꯣꯡ ꯀꯌꯥ ꯑꯃ ꯆꯠꯊꯔꯤ꯫ ꯂꯩꯉꯥꯛꯀꯤ ꯃꯥꯌꯣꯛꯇ ꯋꯥ ꯉꯥꯡꯂꯨꯕꯁꯤꯡ ꯐꯥꯖꯤꯟ ꯄꯨꯟꯁꯤꯟꯕꯒꯤ ꯊꯧꯑꯣꯡ ꯀꯌꯥ ꯆꯠꯊꯔꯤ꯫ ꯃꯁꯤꯅ ꯃꯔꯝ ꯑꯣꯏꯔꯒ ꯂꯩꯉꯥꯛꯀꯤ ꯃꯥꯌꯣꯛꯇ ꯋꯥ ꯉꯥꯡꯕ ꯀꯤꯅꯔꯦ꯫ ꯗꯤꯃꯣꯀ꯭ꯔꯦꯁꯤ ꯍꯥꯏꯕꯁꯤꯗꯤ ꯃꯤꯌꯥꯝꯅ ꯐꯣꯡꯗꯣꯛꯅꯤꯡꯕ ꯐꯣꯡꯗꯣꯛꯄ ꯌꯥꯕꯒꯤ ꯔꯥꯏꯠ ꯂꯩꯔꯤꯕꯅꯤ꯫ ꯄꯨꯝꯅꯃꯛ ꯑꯁꯦ ꯀꯟꯁꯇꯤꯇ꯭ꯌꯨꯁꯟꯅ ꯄꯤꯔꯤꯕ ꯔꯥꯏꯠ ꯑꯃꯅꯤ꯫ ꯑꯗꯨꯕꯨ ꯄꯥꯜꯂꯤꯕ ꯂꯩꯉꯥꯛ ꯑꯁꯤꯒꯤ ꯃꯇꯝꯗꯗꯤ ꯂꯩꯉꯥꯛꯀꯤ ꯃꯥꯌꯣꯛꯇ ꯋꯥꯐꯝ ꯑꯃꯠꯇ ꯐꯣꯡꯗꯣꯛꯄ ꯉꯝꯗ꯭ꯔꯦ꯫ ꯃꯥꯏꯅꯣꯔꯤꯇꯤꯒꯤ ꯈꯣꯜꯂꯥꯎ ꯂꯩꯇ꯭ꯔꯕꯗꯤ ꯗꯦꯃꯣꯀ꯭ꯔꯦꯁꯤꯒꯤ ꯋꯥꯍꯟꯊꯣꯛ ꯀꯔꯤ ꯑꯣꯏꯒꯅꯤ? CAA ꯆꯠꯅꯕ ꯍꯧꯈ꯭ꯔꯦ꯫ ꯃꯅꯤꯄꯨꯔꯗ ILP ꯆꯠꯅꯒꯅꯤ ꯍꯥꯏꯔꯤ꯫ ꯑꯆꯧꯕ ꯏꯁꯤꯡ ꯑꯃ ꯑꯄꯤꯛꯄ ꯗꯥꯝꯅ ꯊꯤꯡꯕ ꯉꯝꯂꯣꯏ꯫ ILP ꯆꯠꯅꯔꯦ ꯍꯥꯏꯔꯕꯁꯨ CAAꯅ ꯄꯤꯔꯛꯀꯗꯧꯔꯤꯕ ꯁꯥꯐꯨ ꯀꯌꯥ ꯑꯁꯤ ꯉꯥꯛꯊꯣꯛꯄ ꯉꯝꯒꯗꯧꯔꯤꯕ꯭ꯔꯥ ꯍꯥꯏꯕ ꯐꯤꯕꯝ ꯑꯃꯗ ꯂꯩꯔꯤ꯫ ꯁ꯭ꯇꯦꯠ ꯑꯁꯤꯒꯤ ꯁꯦꯟꯃꯤꯠꯂꯣꯟꯒꯤ ꯐꯤꯕꯝꯁꯨ ꯌꯥꯝꯅ ꯁꯣꯛꯆꯤꯜꯂꯤ꯫ ꯁꯦꯟꯃꯤꯠꯂꯣꯟ ꯑꯁꯤꯗꯤ ꯌꯨꯝ ꯀꯩ ꯕꯟꯗꯣꯞ ꯊꯝꯂꯒ ꯂꯩꯕꯒ ꯆꯞ ꯃꯥꯟꯅꯔꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯊꯧꯔꯝ ꯑꯗꯨꯗ MPCCꯒꯤ ꯄ꯭ꯔꯁꯤꯗꯦꯟꯠ M ꯑꯣꯀꯦꯟꯗ꯭ꯔꯣꯅ ꯄ꯭ꯔꯁꯤꯗꯦꯟꯠ ꯑꯣꯏꯅ ꯁꯔꯨꯛ ꯌꯥꯈꯤ꯫ ꯊꯧꯔꯝ ꯑꯗꯨꯒꯤ ꯍꯧꯔꯛꯄꯗ MPCCꯒꯤ ꯄ꯭ꯔꯁꯤꯗꯦꯟꯠꯅ INCꯒꯤ ꯐꯤꯔꯥꯟ ꯆꯤꯡꯈꯠꯇꯨꯅ ꯊꯧꯔꯝ ꯍꯧꯗꯣꯛꯈꯤ꯫ MLAꯁꯤꯡ, ꯑꯦꯛꯁ MLA, MPCCꯒꯤ ꯊꯧ ꯄꯨꯕ ꯀꯌꯥꯁꯨ ꯊꯧꯔꯝ ꯑꯗꯨꯗ ꯁꯔꯨꯛ ꯌꯥꯈꯤ꯫ ꯑꯔꯣꯏꯕꯗ ꯄꯥꯎꯕꯤꯂꯥꯏ ꯅ꯭ꯌꯨꯁ ꯇꯨꯗꯦꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫